ꯍꯦꯜꯂꯣ, ꯃꯌꯥꯝ ꯄꯨꯝꯅꯃꯛꯄꯨ ꯈꯨꯔꯨꯝꯖꯔꯤ ꯑꯃꯁꯨꯡ ꯇꯔꯥꯝꯅ ꯑꯣꯛꯆꯔꯤ꯫ ꯃꯌꯥꯝ, ꯉꯁꯤꯗꯤ ꯅꯣꯡꯃꯥꯏꯖꯤꯡꯅꯤ, ꯑꯗꯣ ꯅꯣꯡꯃꯥꯏꯖꯤꯡꯒꯤ ꯕ꯭ꯂꯣꯒ ꯑꯣꯏꯗꯣꯏꯅꯤ꯫ ꯉꯁꯤ ꯁꯟꯗꯦꯁꯦ ꯀꯔꯤ ꯀꯔꯤ ꯇꯧꯏ ꯍꯥꯏꯕꯗꯣ ꯑꯗꯨꯝ ꯌꯦꯡꯃꯤꯟꯅꯔꯁꯦ ꯃꯌꯥꯝ꯫ ꯑꯣꯁꯨ ꯑꯣꯂꯥꯡꯒꯜꯂꯦ, ꯈꯔ ꯂꯩꯔꯒꯗꯤ ꯁꯥꯕ ꯍꯦꯜꯂꯗꯤ ꯑꯃꯨꯛ ꯍꯦꯟꯅ ꯕ꯭ꯂꯣꯒꯀ ꯅꯝꯕ ꯉꯝꯃꯛꯇꯕ꯭ꯔꯥ ꯈꯪꯗꯦ꯫ ꯁꯥꯕ ꯍꯦꯜꯂꯛꯄꯩ ꯃꯇꯝꯗ ꯚꯤꯗꯤꯑꯣꯒ ꯒ꯭ꯌꯥꯟ ꯃꯦꯟ ꯇꯥꯅꯔꯛꯇꯕꯒꯤ ꯃꯇꯝ ꯌꯥꯎꯔꯛꯇꯧꯔꯕꯅꯤ꯫ ꯃꯥꯟꯗꯧꯒ ꯆꯥꯈ꯭ꯔꯦ꯫ ꯑꯄꯥꯛꯄ ꯑꯃ ꯍꯧꯔꯒ꯫ ꯑꯗꯣ ꯌꯦꯡꯃꯤꯟꯅꯔꯁꯤ꯫ ꯉꯁꯤꯗꯤ ꯊꯤꯟꯊꯈ꯭ꯔꯦ, ꯑꯃꯨꯛ ꯉꯁꯤ ꯑꯃꯨꯛ ꯊꯤꯟꯊꯔꯦ꯫ ꯅꯣꯡꯃꯥꯏꯖꯤꯡ ꯑꯣꯏꯕꯩ꯫ ꯇꯟ ꯌꯥꯎꯗ꯭ꯔꯦ꯫ ꯇꯟ ꯂꯣꯏꯁꯤꯜꯂꯝꯗꯥꯏꯗ ꯑꯣꯏꯅ ꯀꯥꯞꯄꯦꯁꯦ꯫ ꯃꯟꯗꯣ꯫ ꯑꯣꯛꯇ꯭ꯔꯤꯐꯥꯎꯅ꯫ ꯑꯣꯛꯇ꯭ꯔꯤꯐꯥꯎ ꯆꯥꯅꯤ꯫ ꯑꯣꯛꯇ꯭ꯔꯤꯐꯥꯎ ꯄꯤꯔꯛꯀꯅꯤ꯫ ꯍꯧꯔꯤ, ꯍꯧꯔꯤ꯫ ꯂꯣꯏꯗꯧꯔꯝꯅꯤ, ꯑꯃꯨꯛ ꯍꯥꯄꯛꯀꯅꯤ꯫ ꯆꯥꯔꯦ꯫ ꯀꯣꯝꯕꯩꯗꯣ ꯑꯩ ꯆꯥꯒꯦ꯫ ꯃꯆꯦꯠ ꯑꯃꯇ ꯄꯤꯌꯣ, ꯅꯣꯏꯗ ꯍꯥꯎꯕꯅꯤ꯫ ꯔꯁꯃꯂꯥꯏꯒꯤ ꯇꯟ ꯃꯥꯜꯂꯦꯁꯦ, ꯃꯆꯨꯁꯦ꯫ ꯑꯩꯈꯣꯏꯒꯤ ꯌꯦꯜꯂꯣ ꯈꯔ ꯈꯔ ꯀꯥꯅ꯫ ꯐꯖꯔꯦ꯫ ꯍꯥ, ꯃꯟꯗꯣ? ꯍꯅꯨꯕꯅ ꯍꯧꯔꯦ, ꯍꯅꯨꯕꯤꯅ ꯇꯟꯁꯦ ꯆꯥꯔꯦ꯫ ꯑꯃꯈꯛ ꯆꯥ ꯂꯣꯏꯔꯒ ꯉꯥꯏꯍꯥꯛ ꯑꯃꯨꯛ ꯉꯥꯏꯔꯦ, ꯆꯥ ꯎꯟ ꯇꯥꯈ꯭ꯔꯦ꯫ ꯉꯥꯏꯔ ꯉꯥꯏꯔ ꯆꯥꯕꯗ꯫ ꯉꯥꯏꯔ ꯆꯥꯕꯗ ꯆꯥ ꯎꯟ ꯇꯥꯈ꯭ꯔꯦꯅꯦ꯫ ꯍꯥꯎꯔꯔꯣꯏ꯫ ꯑꯩꯈꯣꯏ ꯊꯕꯛ ꯁꯨꯔꯝꯃꯁꯨ ꯑꯗꯨ ꯌꯥꯕꯨ ꯌꯥꯔꯕ ꯌꯦꯡꯉꯨꯅꯦ, ꯇꯟꯗꯣ꯫ ꯍꯥꯎꯔꯦ, ꯍꯥꯎꯔꯦ꯫ ꯆꯥꯗ꯭ꯔꯤꯉꯩꯗ ꯍꯥꯎꯔꯦ꯫ ꯑꯩꯈꯣꯏ ꯆꯥꯗ꯭ꯔꯤꯉꯩꯗ ꯍꯥꯎꯔꯦ꯫ ꯂꯨꯄꯥ ꯈꯤꯇꯪ ꯊꯥꯅꯤ꯫ ꯑꯗꯨ ꯄꯥꯕ꯭ꯔꯥ? ꯃꯥ ꯄꯥꯔꯒ ꯆꯤꯛ ꯉꯝꯗꯦ꯫ ꯑꯗꯨ ꯄꯥꯕ꯭ꯔꯥ? ꯁꯤꯒꯩ ꯈꯔ ꯊꯥꯍꯟꯒꯦ꯫ ꯄꯄꯥꯅ ꯑꯃꯨꯛ ꯑꯄꯥꯕ꯫ ꯑꯗꯨꯁꯨ ꯃꯁꯛ ꯐꯖꯔꯦ ꯁꯦ꯫ ꯃꯁꯛꯇꯤ ꯄꯨꯝꯅꯃꯛ ꯐꯖꯩꯗ꯫ ꯑꯗꯣ ꯊꯥꯎ ꯍꯥꯞꯇ꯭ꯔꯦ꯫ ꯑꯍꯥꯟꯕꯩꯗꯨꯅ ꯊꯥꯎ ꯈꯤꯇꯪ ꯇꯩꯌꯦꯕ꯫ ꯊꯥꯎ ꯈꯤꯇꯪ ꯍꯥꯞꯄꯒ ꯅꯞꯇꯅꯕ ꯍꯥꯏꯅꯅꯦ, ꯃꯊꯪ ꯍꯧꯕꯗ꯫ ꯁꯤꯅ ꯑꯃꯨꯛ ꯊꯥꯎ ꯁꯨꯡꯍꯥꯞ ꯍꯥꯞꯇ꯭ꯔꯦ꯫ ꯍꯧꯖꯤꯛꯇ ꯄꯤꯈꯤꯕꯗꯨꯁꯨ ꯊꯥꯎ ꯍꯥꯞꯇꯦ꯫ ꯑꯌꯥ, ꯐꯖꯕꯅ, ꯃꯥꯟꯗꯣ꯫ ꯁꯤ ꯃꯁꯛ ꯐꯖꯕꯅ ꯌꯦꯡꯉꯣ ꯂꯥꯎ ꯑꯗꯨ꯫ ꯑꯁ, ꯅꯪ ꯍꯣꯠꯅꯧꯔꯣ꯫ ꯁꯤ ꯃꯁꯛ ꯐꯖꯗ꯭ꯔꯣ ꯌꯦꯡꯉꯣ, ꯁꯤ ꯆꯥꯈꯣꯅꯦ꯫ ꯅꯣꯡ ꯐꯥꯗꯣꯛ ꯆꯥꯕꯒꯤ꯫ ꯁꯤꯅ ꯏꯍꯦꯟ ꯍꯦꯟꯈ꯭ꯔꯦ ꯅꯣꯏꯗꯣ꯫ ꯁꯤꯅ ꯏꯍꯦꯟ ꯍꯦꯟꯈ꯭ꯔꯦ꯫ ꯃꯁꯛ ꯐꯖꯗ꯭ꯔꯥ? ꯅꯪ ꯑꯊꯤꯕꯉꯩ ꯑꯍꯟꯗ ꯄꯤꯖꯔꯦ꯫ ꯑꯊꯤꯕꯉꯩ ꯑꯍꯟꯗ ꯄꯤꯖꯔꯦ꯫ ꯂꯨꯄꯥ ꯑꯃ ꯑꯆꯧꯕꯒ ꯄꯨꯔꯛꯀꯅꯨꯅꯦ꯫ ꯑꯁꯤ ꯆꯥꯈꯣ, ꯃꯥꯟꯗꯣ꯫ ꯑꯗꯨꯒ ꯁꯤ ꯃꯆꯥꯁꯨ ꯍꯧ꯫ ꯑꯃꯇꯅꯤ꯫ ꯁꯤꯅ ꯑꯍꯨꯝꯁꯨꯕ ꯇꯟꯅꯤ꯫ ꯑꯍꯨꯝꯁꯨꯕꯁꯤꯒ ꯄꯨꯔꯥ ꯏꯍꯦꯟ ꯍꯦꯟꯗꯣꯛꯈ꯭ꯔꯦ ꯇꯧꯔꯤꯁꯦ꯫ ꯈꯔꯒ ꯑꯃꯨꯛ ꯊꯤꯠꯀꯦ, ꯄꯄꯥꯁꯨ ꯆꯥꯅꯤ ꯍꯥꯏꯔꯦ꯫ ꯈꯤꯇꯪꯒ ꯊꯤꯠꯂꯒꯦ꯫ ꯐꯔꯦ, ꯐꯔꯦ, ꯊꯝꯃꯣ, ꯊꯝꯃꯣ꯫ ꯃꯃꯥ, ꯑꯂꯨꯁꯦ ꯀꯥꯝꯃꯔꯣꯏ ꯑꯗꯨꯗꯤ꯫ ꯀꯥꯝꯃꯔꯣꯏ꯫ ꯆꯥꯝꯊꯣꯛꯎꯔꯦ, ꯀꯩꯁꯨ ꯇꯧꯔꯣꯏꯗ꯭ꯔꯥ? ꯇꯧꯔꯣꯏ, ꯇꯧꯔꯣꯏ꯫ ꯑꯂꯨ ꯀꯥꯝꯒꯦ ꯇꯧꯔꯝꯃꯤꯅꯦ꯫ ꯁꯣꯌꯥꯕꯤꯟ ꯊꯣꯡꯕꯩ ꯄꯄꯥ ꯉꯥ ꯂꯧꯔꯦ꯫ ꯀꯩꯅꯣꯝ꯫ ꯄꯄꯥ ꯂꯥꯛꯑꯦ꯫ ꯆꯁꯃꯥꯒ ꯐꯖꯕꯁꯦ ꯎꯞꯄ ꯆꯠꯂꯝꯃꯤꯅꯦ꯫ ꯆꯁꯃꯥ ꯐꯖꯕ ꯎꯞꯄ ꯆꯠꯂꯝꯃꯤꯅꯦ꯫ ꯍꯦꯔꯣꯅꯤ ꯄꯨꯔꯥ ꯑꯩꯈꯣꯏ ꯄꯥ꯫ ꯑꯩꯁ, ꯐꯖꯗ꯭ꯔꯁꯦ? ꯅ ꯆꯁꯃꯥꯁꯦ, ꯁꯤ ꯆꯁꯃꯥꯁꯦ ꯅꯍꯥꯟ ꯐꯣꯇꯣꯗ ꯆꯤꯡꯍꯟꯕꯗꯨꯅꯤꯁꯦ꯫ ꯐꯖꯕꯅ ꯂꯣꯏꯔꯦ ꯄꯄꯥꯗ꯫ ꯅꯠꯇꯦ, ꯍꯥꯎꯅꯤ ꯁꯤ꯫ ꯑꯣ, ꯉꯥ ꯃꯆꯥ ꯆꯥꯗꯕꯁꯨ ꯀꯨꯏꯔꯦ꯫ ꯉꯁꯤ ꯉꯥ ꯃꯆꯥ꯫ ꯀꯨꯝꯃꯦ, ꯆꯥꯔꯤ ꯃꯁꯨ꯫ ꯑꯊꯥꯕꯅꯤꯅꯦ ꯁꯤꯁꯨ꯫ ꯁꯤꯁꯦ ꯀꯩꯅꯣꯅꯤ, ꯈꯥꯕꯩ ꯑꯍꯨꯝꯅꯤ ꯍꯥꯞꯄꯤꯁꯦ꯫ ꯁꯤ ꯈꯥꯕꯩ ꯑꯆꯧꯕꯁꯦ꯫ ꯁꯤ ꯑꯆꯧꯕꯁꯦ ꯑꯍꯨꯝꯅꯤ ꯊꯥꯅ ꯇꯧꯅ ꯍꯧꯔꯤꯅꯤ꯫ ꯐꯖꯔꯦꯁꯦ꯫ ꯊꯥꯔꯗꯤ ꯀꯟꯗꯦꯕ, ꯑꯗꯨꯗꯨꯅ ꯄꯥꯄꯟꯗꯨ꯫ ꯈꯤꯇꯪ ꯋꯥꯠꯂꯤꯅꯦ꯫ ꯄꯥꯕ ꯆꯞ ꯆꯥꯔꯦ꯫ ꯁꯤꯗꯒꯤ ꯑꯃꯨꯛ ꯈꯤꯇꯪ ꯄꯤꯛꯍꯜꯂꯣ ꯄꯥꯟ꯫ ꯀꯗꯥꯏꯅꯣ? ꯆꯤꯆꯦ ꯇꯪꯈꯥꯏ ꯑꯃ ꯆꯥꯔꯦ꯫ ꯁꯤ ꯇꯪꯈꯥꯏ ꯑꯃꯃꯨꯛ ꯂꯩꯔꯦ꯫ ꯄꯄꯥꯅ ꯑꯃꯨꯛ ꯌꯥꯝꯃꯦꯅ ꯄꯤꯔꯛꯑꯦ꯫ ꯉꯁꯤ ꯉꯥ ꯃꯆꯥꯁꯦ ꯌꯦꯡꯉꯨꯗ ꯍꯥꯎꯔꯅꯤ꯫ ꯃꯀꯣꯏꯒ ꯆꯞꯄꯤꯗꯨ ꯃꯃꯥꯅ ꯂꯣꯏꯅ꯫ ꯉꯥꯃꯨ ꯁꯤꯡꯒꯨꯝꯅ ꯅꯝꯕ꯭ꯔꯥ ꯃꯃꯥ? ꯉꯥꯃꯨ ꯁꯤꯡꯒꯨꯝꯁꯨ ꯌꯥꯎꯔꯤ꯫ ꯃꯥꯏ ꯃꯁꯛ ꯐꯖꯩ꯫ ꯑꯣ꯫ ꯄꯥꯄꯣꯔ ꯑꯗꯨꯃꯥꯏꯅ ꯇꯧꯕꯤ꯫ ꯏꯪꯉꯗꯤ ꯍꯥꯎꯔꯣꯏꯗꯕꯁꯦ꯫ ꯄꯥꯍꯜꯂꯤꯅꯤ꯫ ꯁꯤꯅ ꯏꯄꯨꯔꯣꯏꯕꯒꯤ ꯂꯩꯔꯁꯦ꯫ ꯆꯥꯎ, ꯆꯥꯎ꯫ ꯑꯗꯣ ꯑꯩꯁꯦ ꯍꯧꯖꯤꯛ ꯃꯌꯥꯝ ꯉꯥ ꯃꯆꯥꯗꯣ ꯍꯧꯖꯤꯛ ꯈꯥꯖꯤꯡꯗꯨꯅ ꯃꯀꯣꯏꯁꯦ ꯆꯞꯊꯠꯀꯦ ꯇꯧꯔꯤꯅꯤ ꯄꯨꯂꯞ ꯄꯨꯂꯞ ꯄꯥꯏꯔꯒ, ꯑꯗꯨꯒ ꯉꯥꯃꯨ ꯁꯦꯡꯒꯨꯝꯗꯨꯅ ꯃꯀꯣꯛꯇꯣ ꯀꯥꯇꯤꯅ ꯑꯗꯨꯝ ꯆꯞꯊꯠꯂꯦꯕ ꯑꯩꯈꯣꯏꯗꯤ꯫ ꯑꯗꯨꯅ ꯉꯥꯁꯤꯡꯁꯦ ꯃꯜꯂꯦ꯫ ꯃꯃꯥꯅ ꯈꯔꯕꯨꯗꯤ ꯃꯜꯂꯝꯃꯦ, ꯈꯔ ꯇꯧꯔꯝꯃꯦ, ꯑꯗꯨꯒꯅꯦ ꯃꯃꯥꯗꯣ ꯃꯊꯧ ꯑꯃꯒꯤ ꯊꯣꯛꯈꯤꯕ, ꯑꯗꯨꯗꯨꯅ ꯑꯩꯅ ꯁꯤ ꯇꯧꯍꯧꯔꯦ꯫ ꯁꯤ ꯃꯟꯕ ꯂꯣꯏꯔꯒ ꯑꯃꯨꯛ ꯀꯩꯅꯣ ꯊꯣꯡꯉꯅꯤ꯫ ꯃꯆꯟ ꯉꯧꯈ꯭ꯔꯦ ꯑꯗꯨ ꯆꯦꯅ꯫ ꯈꯥꯃꯦꯟ ꯑꯁꯤꯟꯕꯤ, ꯈꯥꯃꯦꯟ ꯑꯁꯤꯟꯕꯤ ꯂꯣꯏ ꯍꯥꯞꯇꯣꯏꯔꯣ? ꯂꯣꯏ ꯍꯥꯞꯇꯣꯏ ꯅꯠꯇ꯭ꯔꯣ? ꯍꯥꯞꯈꯤꯔꯣꯏ ꯍꯥꯏꯔꯣ? ꯈꯔ ꯑꯃ ꯄꯠꯍꯟꯗꯣꯏꯕ? ꯑꯗꯨ ꯍꯥꯎꯔꯅꯤ꯫ ꯃꯇꯔꯅꯦ, ꯑꯂꯨꯅꯦ, ꯈꯥꯃꯦꯟ ꯑꯁꯤꯟꯕꯤꯅꯦ ꯇꯧꯅꯤ꯫ ꯍꯥꯎꯕ ꯀꯣꯔꯤꯕꯣ꯫ ꯆꯥꯗ꯭ꯔꯕꯅꯤꯀꯣ꯫ ꯍꯥꯎꯕ ꯀꯣꯔꯤꯕꯣ꯫ ꯆꯥꯅꯔꯅꯤ, ꯆꯥꯅꯔꯅꯤ꯫ ꯆꯤꯆꯦ ꯆꯥꯊꯣꯛ꯫ ꯐꯤ ꯑꯝꯇ ꯁꯨꯔꯨꯈꯤꯒꯦ꯫ ꯁꯤ ꯉꯥ ꯑꯌꯥꯏꯕꯁꯤ ꯁꯤꯁꯦ ꯀꯩꯅꯣ ꯇꯧꯔꯅꯤ꯫ ꯁꯪꯒꯣꯝꯗ ꯊꯥꯗꯔ ꯆꯥꯔꯨꯈꯤꯒꯦ ꯁꯤꯁꯦ꯫ ꯁꯥꯏꯕ ꯉꯝꯕ꯭ꯔꯣ ꯑꯗꯣ? ꯅꯧꯗꯤ ꯅꯧꯔꯝꯒꯅꯤ, ꯍꯦꯛꯇ ꯊꯥꯡꯗꯔꯛꯄꯅꯤꯅ ꯐꯪ ꯐꯪ ꯁꯥꯕꯅꯤ꯫ ꯁꯥꯗ꯭ꯔꯕꯣ? ꯍꯧꯖꯤꯛꯇ ꯂꯧꯊꯔꯛꯏꯅꯤ ꯇꯦꯋꯥꯗꯩ꯫ ꯎꯏꯅꯦ꯫ ꯑꯩ ꯐꯤ ꯁꯨꯔꯨꯈꯤꯒꯦ, ꯅꯣꯡꯃꯥꯏꯖꯤꯡꯅꯤꯅ꯫ ꯃꯥꯒꯤ ꯐꯤ ꯉꯥꯛꯇ ꯈꯟꯗꯣꯔꯛꯑꯣ ꯍꯥꯏꯅ ꯐꯤ ꯁꯨꯅꯕ ꯈꯟꯗꯣꯔꯛꯏ ꯃꯤꯁꯦ꯫ ꯁꯤꯇꯪꯇꯅꯤ ꯃꯌꯥꯝ꯫ ꯁꯤꯇꯪꯇ ꯁꯨꯔꯅꯤ꯫ ꯁꯤꯇꯪꯇꯅꯤ ꯁꯨꯗꯣꯏꯁꯦ꯫ ꯑꯩꯒꯤꯁꯨ ꯋꯥꯠꯂꯤ꯫ ꯍꯧꯖꯤꯛ ꯑꯩꯒꯤꯁꯨ ꯄꯨꯊꯣꯔꯛꯑꯒꯦ, ꯁꯨꯊꯔꯒꯦ꯫ ꯃꯤꯡꯁꯦꯟꯗ ꯃꯁꯛ ꯎꯔꯦꯗꯣ꯫ ꯁꯤ ꯈꯨꯟꯅꯥ ꯑꯃ ꯋꯥ ꯉꯥꯡꯕꯗ ꯄꯥꯜꯂꯤ, ꯀꯩ ꯋꯥꯅꯣꯅꯦ? ꯏꯅꯧ ꯅꯧꯔꯤ ꯊꯣꯛꯂꯛꯏꯁꯦ꯫ ꯃꯤ ꯍꯦꯛ ꯅꯥꯇꯣꯟꯒꯤ ꯃꯈꯥꯁꯤꯒ ꯍꯦꯛ ꯁꯤ ꯃꯐꯝꯁꯦ ꯌꯥꯝ ꯅꯥꯁꯨ ꯅꯥꯕꯅꯤ꯫ ꯁꯤꯒ ꯊꯨꯡꯉꯤꯅꯦ꯫ ꯃꯪꯒꯦ ꯃꯦꯠꯂꯛꯀꯦ ꯂꯣꯛ ꯐꯅꯕ꯫ ꯆꯥꯔꯣ ꯂꯛꯀꯦꯅꯦ꯫ ꯅꯦ ꯕꯝꯕꯥ, ꯄꯄꯥꯗ ꯃꯪꯒꯦ ꯃꯦꯠꯄ ꯆꯥꯕ ꯌꯥꯏ, ꯂꯣꯛ ꯈꯨꯕ ꯐꯅꯕ꯫ ꯄꯄꯥꯒꯤ ꯃꯁꯛ ꯇꯧꯕꯗ ꯅꯣꯛꯅꯤꯡꯉꯦ ꯍꯥꯏꯁꯤꯅꯤ꯫ ꯃꯥꯟꯗꯣ, ꯀꯩꯅꯣ ꯅꯣꯛꯏꯁꯦ? ꯁꯦ, ꯃꯪꯒꯦ ꯃꯦꯠꯂꯛꯀꯦ ꯍꯥꯎꯅ ꯇꯧꯅ꯫ ꯃꯥ ꯉꯝꯖꯔꯣꯏ꯫ ꯆꯥꯁꯤꯅꯦ꯫ ꯍꯥꯏ, ꯅꯃꯁꯀꯥꯔ꯫ ꯃꯈꯣꯟ ꯇꯥ ꯂꯩ꯫ ꯅꯨꯡꯊꯤꯟꯗ ꯑꯩꯈꯣꯏ ꯅꯣꯅꯣ ꯍꯣꯏ ꯆꯧꯁꯤ꯫ ꯑꯣ, ꯁꯤꯒ ꯑꯗꯨꯝ ꯃꯥꯡꯒꯣꯟꯒꯤ ꯁꯝꯊꯔꯛꯄꯗꯣ꯫ ꯁꯤ ꯅꯣꯅꯣ ꯍꯣꯏꯗ ꯆꯧꯁꯤ ꯉꯁꯤ꯫ ꯈꯪꯗꯦꯅꯦ ꯉꯁꯤ꯫ ꯃꯥ, ꯂꯦꯕꯨꯁꯨ ꯃꯌꯥꯝ ꯄꯥꯜꯂꯛꯑꯦ꯫ ꯅꯣꯅꯣ ꯍꯣꯏꯗ ꯀꯣꯏꯔꯨꯁꯦ꯫ ꯅꯣꯅꯣ ꯍꯣꯏ ꯊꯕꯛ ꯍꯥꯏꯐꯦꯠ ꯇꯥꯁꯤꯜꯂꯝꯃꯅꯤ ꯌꯨꯝꯁꯦ꯫ ꯑꯩꯈꯣꯏ ꯆꯠꯇꯕ ꯀꯨꯏꯔꯦ꯫ ꯀꯨꯏꯔꯦ ꯆꯠꯇꯕ꯫ ꯄꯨꯡꯂꯣꯏ ꯂꯣꯏ ꯍꯥꯏꯐꯦꯠ ꯂꯣꯏꯁꯤꯜꯂꯝꯃꯅꯤ꯫ ꯃꯃꯥꯒꯅ ꯆꯧꯁꯤ ꯍꯥꯏꯅ ꯊꯣꯛꯂꯛꯑꯦ꯫ ꯑꯗꯨ ꯒꯅꯦꯁꯇ ꯌꯥꯝꯅ ꯀꯠꯄ ꯂꯩꯗꯣ, ꯆꯤꯒꯣꯡ ꯂꯩ ꯄꯥꯜꯂꯦ꯫ ꯒꯅꯦꯁꯇ ꯁꯤꯁꯦ ꯌꯥꯝꯅ ꯄꯥꯝꯃꯦꯅ ꯀꯠꯂꯦꯕ꯫ ꯈꯥꯃꯦꯟꯁꯦ ꯌꯦꯡꯉꯨ, ꯈꯥꯃꯦꯟꯁꯦ ꯄꯥꯜꯂꯤ ꯑꯗꯨꯝ, ꯑꯅꯧꯕ ꯈꯔꯕꯨꯗꯤ ꯄꯥꯜꯂꯤ꯫ ꯑꯣ, ꯃꯥꯡꯒꯣꯟꯁꯦ ꯀꯩꯅꯣ ꯇꯧꯕꯗꯤ ꯂꯣꯏꯔꯝꯗ꯭ꯔꯤꯌꯦ꯫ ꯂꯩꯉꯣꯏꯒ ꯍꯩ ꯈꯣꯠꯅ ꯇꯧꯔꯝꯃꯤ꯫ ꯑꯣ, ꯁꯤꯒ ꯆꯥꯛꯈꯨꯝ ꯑꯣꯏꯗꯣꯏꯕ? ꯆꯥꯛꯈꯨꯝꯒꯤ ꯔꯨꯝꯒ ꯐꯖꯅ ꯇꯧꯔꯝꯃꯤ ꯁꯤ꯫ ꯑꯣ, ꯌꯥꯝ ꯃꯔꯥꯡ ꯀꯥꯏꯅꯕꯨ ꯎꯏꯅꯦ, ꯄꯄꯟ꯫ ꯃꯔꯥꯡ ꯀꯥꯏꯅꯦ꯫ ꯃꯤꯁꯨ ꯑꯍꯨꯝꯗꯪꯇꯅꯤꯅ꯫ ꯑꯩꯈꯣꯏ ꯅꯣꯅꯣꯒꯤ ꯌꯨꯝ ꯁꯤꯒ ꯍꯣꯡꯗꯣꯔꯛꯇꯣꯏꯅꯤ ꯑꯥꯗꯩ꯫ ꯒꯨꯗ ꯅꯥꯏꯠꯁꯨ ꯊꯥꯈꯔꯦ, ꯀꯩꯅꯣ ꯊꯥꯔꯤ, ꯌꯦꯔꯨꯝ ꯃꯀꯨ ꯀꯥꯡ ꯆꯤꯛꯇꯅ꯫ ꯍꯥꯏꯐꯦꯠꯇꯤ ꯇꯥꯁꯜꯂꯝꯃꯤ꯫ ꯌꯥꯏꯅꯦ꯫ ꯆꯥꯛꯈꯨꯝ ꯊꯥꯗꯕꯤꯗ ꯔꯨꯝ ꯑꯍꯨꯝ ꯂꯩꯔꯦ꯫ ꯁꯣꯝꯗꯁꯨ ꯔꯨꯝ ꯂꯩꯔꯦ ꯑꯗꯨ꯫ ꯍꯥꯏꯐꯦꯠꯇꯤ ꯂꯣꯏꯔꯦ꯫ ꯃꯥꯡꯒꯣꯟ ꯈꯔ ꯇꯥꯁꯤꯟꯒꯗꯕ ꯋꯥꯠꯂꯤ꯫ ꯁꯤꯒ ꯔꯨꯝ, ꯁꯤꯁꯨ ꯔꯨꯝ ꯑꯃ ꯑꯣꯏꯖꯥꯠꯅꯤ꯫ ꯐꯃꯨꯡ ꯊꯥ ꯌꯥꯅꯤ ꯐꯖꯅ꯫ ꯀꯔꯤ ꯀꯔꯤ ꯐꯤꯔꯣꯟꯒ ꯊꯝꯕ ꯈꯣꯠꯄ ꯂꯣꯏꯅ ꯔꯨꯝ ꯃꯆꯥ ꯑꯃꯅꯦ, ꯅꯨꯡꯁꯤꯅ ꯇꯧꯅ ꯇꯧ ꯌꯥꯅꯤ꯫ ꯍꯥꯏꯐꯦꯠ ꯂꯣꯏꯔꯦ꯫ ꯇꯤꯟꯒ ꯈꯜꯂꯝꯃꯦ ꯑꯗꯨ ꯁꯤꯒꯁꯦ ꯂꯣꯏꯅ ꯃꯊꯛꯁꯦ꯫ ꯄꯨꯡꯊꯣꯟ ꯑꯍꯥꯎꯕꯁꯦ ꯍꯩꯖꯤꯡ ꯐꯥꯕ꯭ꯔꯣ, ꯃꯃꯥ? ꯁꯤ ꯄꯨꯡꯊꯣꯟ ꯑꯍꯥꯎꯕꯁꯦ꯫ ꯕꯥꯠꯔꯨꯝꯒꯗꯣ ꯂꯣꯏꯔꯕ ꯈꯪꯗꯦ꯫ ꯈꯥꯃꯦꯟꯁꯤ ꯑꯗꯨꯝ ꯄꯥꯟꯗꯤ ꯄꯥꯜꯂꯤ, ꯑꯗꯨ ꯈꯔ ꯈꯔ ꯄꯥꯜꯂꯤ ꯈꯥꯃꯦꯟ꯫ ꯄꯨꯡꯗꯣꯟꯁꯦ ꯍꯩꯖꯤꯡ ꯐꯥꯕ ꯌꯥꯎꯔꯕ? ꯃꯅꯨꯡ ꯉꯥꯡꯕꯤꯗꯨꯅꯤ ꯁꯤ꯫ ꯄꯨꯡꯗꯣꯟ ꯄꯥꯟꯗꯦ꯫ ꯁꯣꯝꯗꯩꯗꯤ ꯎꯏꯅꯦ ꯑꯗꯨꯝ ꯃꯊꯛꯇ꯫ ꯂꯣꯏꯔꯦ꯫ ꯑꯗꯩꯁꯦ ꯌꯨꯝꯁꯦ ꯀꯃꯥꯏꯅ ꯀꯂꯔꯒ ꯇꯩ ꯂꯣꯏꯔꯦ? ꯀꯔꯝꯕꯅꯣ ꯁꯦ? ꯑꯩꯈꯣꯏ ꯁꯣꯝꯗꯩ ꯎꯕꯗꯨꯔꯅꯦ? ꯅꯪ ꯅꯛꯏꯁꯦ꯫ ꯅꯨꯃꯤꯠꯁꯦ ꯄꯨꯔꯥ ꯐꯖꯅ ꯀꯐꯨꯏꯅꯦ, ꯌꯥꯝ ꯐꯖꯅ ꯂꯩꯔꯦ ꯅꯨꯃꯤꯠꯁꯦ꯫ ꯆꯠꯁꯤ, ꯆꯠꯁꯤ꯫ ꯀꯩꯅꯣꯅꯦ ꯃꯁꯤꯕꯣ? ꯖꯝꯕꯣ! ꯃꯥ ꯀꯣꯏꯊꯣꯛꯂꯛꯑꯦ ꯑꯗꯨ꯫ ꯏꯃꯥ, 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 ꯏꯃꯥ꯫ ꯃꯥ ꯀꯣꯏꯊꯣꯛꯈ꯭ꯔꯦ꯫ ꯅꯣꯅꯣ ꯍꯣꯏꯗꯩ ꯍꯜꯂꯛꯑꯦ꯫ ꯑꯗꯣ ꯆꯥ ꯂꯣꯟꯁꯤ꯫ ꯆꯥ ꯂꯣꯟꯒꯦ꯫ ꯄꯄꯥ, ꯃꯃꯥ, ꯄꯄꯟꯁꯨ ꯂꯣꯜꯂ ꯑꯗꯨꯝ ꯊꯝꯒꯅꯤ꯫ ꯑꯩ ꯃꯪꯒꯦ ꯄꯨꯊꯣꯔꯛꯄꯗꯣ ꯃꯪꯒꯦꯗꯣ ꯐꯖꯅ ꯇꯧꯅ ꯃꯦꯠꯂꯒꯦ꯫ ꯃꯪꯒꯦ ꯆꯥꯒꯦ, ꯄꯄꯥ ꯃꯃꯥ ꯆꯥ ꯄꯤꯊꯛꯑꯒꯦ, ꯑꯗꯨꯒ ꯀꯩꯅꯣ ꯇꯧꯒꯦ, ꯋꯥꯏ ꯁꯤꯠꯆꯟꯒꯦ꯫ ꯃꯪꯒꯦ ꯃꯀꯨ ꯈꯣꯛꯁꯤꯁꯦ꯫ ꯅꯦꯅꯦ ꯀꯃꯥꯏ ꯈꯪꯉꯤꯕ? ꯅꯪꯅ ꯆꯥꯔꯤꯗꯣ ꯂꯣꯏꯅ ꯋꯥꯕꯤꯔꯦꯅꯦ꯫ ꯀꯃꯥꯏ ꯈꯪꯉꯤ? ꯀꯃꯥꯏ ꯈꯪꯉꯤꯕ? ꯈꯔ ꯆꯥꯁꯤ꯫ ꯈꯨꯔꯨꯝꯒꯦ꯫ ꯈꯨꯔꯨꯝꯒꯦ ꯍꯥꯏꯁꯤꯅꯤ꯫ ꯍꯥꯎꯗꯣꯏꯅꯤ꯫ ꯏꯁꯤꯡ ꯈꯤꯇꯪ ꯍꯥꯞꯄꯒ ꯀꯩꯅꯣ ꯇꯧꯒꯦ꯫ ꯍꯥꯎꯅꯤꯌꯦ꯫ ꯁꯤꯡꯕꯗ ꯈꯔ ꯀꯩꯅꯣ ꯇꯧꯔꯒ ꯀꯨꯏꯔꯕꯅꯤ꯫ ꯌꯥꯅꯤ, ꯌꯥꯝ ꯆꯥꯔꯣꯏ, ꯏꯇꯣꯝ ꯆꯥꯕ ꯈꯪꯄꯣꯠꯇꯦ ꯀꯩꯅꯣ ꯍꯥꯏꯗꯤ, ꯆꯥꯅꯔꯣꯏ꯫ ꯆꯥꯅꯒꯗꯕꯅꯤ, ꯃꯪꯒꯦ ꯀꯩꯅꯣ ꯇꯧꯕ ꯂꯩꯇꯦ꯫ ꯑꯩꯗꯅꯤ ꯍꯩ ꯄꯥꯝꯃꯤꯁꯦ, ꯌꯥꯝꯅ ꯍꯦꯟꯅ ꯄꯥꯝꯃꯤꯁꯦ ꯑꯩꯗꯅꯤ꯫ ꯑꯁ, ꯍꯟꯗꯛꯇꯤ ꯂꯣꯏ ꯅꯥꯏ꯫ ꯑꯗꯨ ꯃꯪꯒꯦꯁꯦ ꯏꯁꯤꯡ ꯈꯤꯇꯪ ꯍꯩꯅ ꯊꯝꯃꯝꯒꯦ ꯄ꯭ꯂꯦꯠꯁꯤꯒ ꯑꯗꯨꯝ꯫ ꯍꯣꯔꯦꯟ ꯃꯦꯠꯄꯗ ꯃꯍꯤ ꯃꯥꯏ ꯀꯩꯅꯣ ꯈꯔ ꯌꯥꯎꯅꯕ꯫ ꯄꯄꯥꯍꯣꯏ ꯆꯥ ꯍꯥꯟ ꯄꯤꯔꯨꯔꯒꯦ꯫ ꯆꯥ ꯂꯣꯏꯔꯦ꯫ ꯆꯥ ꯆꯨꯝꯅ ꯈꯣꯠꯅ ꯂꯣꯏꯔꯦ, ꯔꯦꯗꯤ꯫ ꯆꯉꯥꯡ ꯉꯥꯛꯇ ꯊꯛꯅꯩ ꯑꯩꯈꯣꯏꯒꯤꯗꯤ꯫ ꯆꯉꯥꯡ ꯉꯥꯛꯇꯅꯤ꯫ ꯍꯥꯎꯔꯅꯤ꯫ ꯆꯥꯁꯦ ꯃꯅꯝ ꯌꯥꯝ ꯅꯨꯡꯁꯤꯔꯦ꯫ ꯇꯦꯖꯄꯇꯥꯒꯤꯁꯨ ꯃꯅꯝ ꯌꯥꯝ ꯐꯖꯅ ꯅꯝꯃꯦ꯫ ꯏꯟꯖꯤꯟ ꯊꯥꯎ ꯈꯤꯇꯪ ꯍꯥꯞꯀꯦ꯫ ꯏꯟꯖꯤꯟ ꯊꯥꯎ ꯈꯤꯇꯪ ꯍꯥꯞꯄꯅꯤ꯫ ꯊꯨꯝ ꯈꯤꯇꯪ ꯍꯥꯞꯄꯅꯤ꯫ ꯆꯤꯅꯤ ꯈꯔ ꯍꯥꯞꯄꯒꯦ꯫ ꯌꯥꯝꯗꯤ ꯌꯥꯝꯕꯅꯤꯅ ꯄꯨꯊꯣꯔꯛꯏꯁꯦ꯫ ꯁꯤꯅ ꯈꯔ, ꯈꯪꯗꯦ, ꯑꯩꯒꯤꯗꯤ ꯃꯣꯔꯣꯛ ꯑꯁꯨꯕꯅ ꯍꯦꯟꯅ ꯄꯥꯝꯖꯩꯌꯦꯕ꯫ ꯑꯗꯨꯅ ꯃꯣꯔꯣꯛ ꯑꯁꯨꯕ ꯑꯣꯏꯅ ꯈꯔ ꯍꯥꯞꯄꯒꯦ꯫ ꯌꯥꯝ ꯍꯦꯟꯅ ꯍꯥꯞꯇꯦ, ꯈꯤꯇꯪꯇꯅꯤꯗ꯫ ꯑꯗꯩ ꯃꯔꯣꯏ, ꯑꯩꯅ ꯃꯔꯣꯏ ꯄꯥꯝꯕꯒꯤ ꯑꯩꯈꯣꯏ ꯁꯤꯒ ꯑꯩꯉꯣꯟꯗ ꯂꯛꯅꯕꯤꯕꯅ ꯅꯣꯛꯅꯤꯡꯉꯦ ꯌꯥꯝꯅ꯫ ꯃꯔꯣꯏꯁꯦ ꯄꯨꯊꯣꯔꯛꯄꯗ ꯑꯗꯨꯝ ꯅꯣꯛꯅꯤꯡꯉꯤ꯫ ꯈꯤꯇꯪꯇꯅꯤ ꯍꯥꯞꯄꯤꯁꯦ꯫ ꯍꯥꯎꯔꯅꯤ, ꯐꯖꯅ ꯍꯥꯎꯔꯅꯤ꯫ ꯃꯦꯠꯂꯒꯦ꯫ ꯈꯨꯠꯁꯦ ꯊꯥꯡꯒꯤ ꯗꯥꯛ ꯇꯥꯔꯦ꯫ ꯊꯥꯡꯒꯤꯔ ꯀꯔꯤꯒꯤꯅꯣ ꯈꯪꯗꯦ, ꯄꯪꯂꯦꯟꯇ ꯂꯦꯜꯂꯤ, ꯒ꯭ꯌꯥꯟ ꯇꯥꯗꯦ꯫ ꯑꯩꯗꯤ ꯃꯦꯠꯇ ꯃꯦꯠꯄꯗ ꯌꯥꯗ꯭ꯔꯦꯍꯦ, ꯇꯤꯟ ꯇꯥꯔꯦ꯫ ꯂꯛꯅꯒꯦ ꯈꯟꯗꯨꯅ ꯂꯛꯅꯕꯅꯤ ꯑꯩꯅ꯫ ꯏꯁꯤꯡ ꯈꯤꯇꯪ ꯍꯥꯞꯇ ꯌꯥꯔꯣꯏꯗꯧꯔꯤ ꯃꯥꯜꯂꯦ꯫ ꯗꯤ ꯃꯥꯒꯤꯁꯦ ꯈꯤꯇꯪ ꯀꯟꯁꯤꯜꯂꯦ꯫ ꯍꯥꯎꯗꯤ ꯍꯥꯎꯒꯅꯤꯕꯣ꯫ ꯑꯩ ꯑꯣꯏꯅꯔꯦ ꯄꯥꯏꯔꯤꯁꯦ ꯀꯦꯃꯦꯔꯥ꯫ ꯑꯣꯏꯃꯥ, ꯍꯥꯎꯕꯅ꯫ ꯄꯨꯈꯠꯂꯦ ꯃꯊꯛꯇ꯫ ꯍꯕꯤꯒꯤ ꯔꯤꯌꯦꯛꯁꯟ ꯌꯦꯡꯁꯤ꯫ ꯍꯕꯤꯗꯣ ꯂꯩꯔꯝꯕ꯭ꯔꯥ? ꯂꯣꯏꯔꯕꯣ ꯅꯪꯕꯣ? ꯄ꯭ꯔꯦꯁ ꯍꯥꯏꯁꯤꯅ ꯀꯗꯥꯏ ꯆꯠꯇꯣꯏꯒꯦ? ꯀꯥꯏ ꯆꯠꯂꯣ, ꯆꯥꯊꯣꯛ ꯊꯝꯃꯦ꯫ ꯅꯪꯒꯤ ꯀꯩꯅꯣ ꯇꯧꯗꯧꯕ, ꯍꯌꯦꯡ ꯅꯪ ꯋꯥꯗ꯭ꯔꯦꯅ ꯂꯣꯏꯁꯟ ꯊꯝꯃꯦꯅ꯫ ꯏꯁ! ꯇꯧꯏ ꯌꯦꯡꯉꯨꯅꯦ꯫ ꯅꯪ ꯋꯥꯗ꯭ꯔꯦꯅ ꯀꯥꯏꯅ ꯃꯥꯅ ꯄ꯭ꯔꯦꯁ ꯆꯥꯔ ꯇꯧꯏ ꯌꯦꯡꯉꯨꯅꯦ꯫ ꯀꯥꯈꯠꯂꯛꯑꯃꯤꯅ ꯍꯨꯃꯥꯡꯁꯦ꯫ ꯑꯩ ꯏꯔꯨꯗꯣꯏꯅꯤ ꯍꯧꯖꯤꯛ꯫ ꯃꯪꯒꯦ ꯆꯥꯁꯤ ꯃꯌꯥꯝ, ꯃꯪꯒꯦ ꯍꯩ ꯑꯄꯥꯝꯕ ꯃꯤꯁꯤꯡꯒꯤ꯫ ꯍꯩ ꯄꯥꯝꯗꯕꯒꯤꯗꯤ ꯃꯌꯥ ꯀꯨꯝꯕ ꯍꯧꯔꯅꯤ ꯎꯗ ꯎꯕꯗ꯫ ꯁꯦ꯫ ꯐꯖꯗꯣꯏꯅꯤ꯫ ꯈꯨꯍꯥꯎ ꯑꯃ꯫ ꯍꯁꯕꯦꯟꯒ ꯃꯤꯛꯁꯤ ꯈꯔ ꯈꯔ ꯆꯥꯔꯤ꯫ ꯑꯩꯒ ꯃꯥꯒ ꯍꯩ ꯄꯥꯝꯃꯤ꯫ ꯀꯩꯁꯨ ꯇꯧꯔꯝꯗꯦ꯫ ꯅꯍꯥꯟꯃꯨꯛ ꯂꯩꯕꯗꯨꯅꯤꯗ꯫ ꯁꯤ ꯆꯨꯞꯄ ꯍꯥꯎꯕꯅꯦ꯫ ꯍꯥꯎꯋꯤꯅ꯫ ꯈꯨꯍꯥꯎ ꯑꯃ ꯂꯩꯇ꯭ꯔꯦ꯫ ꯄꯦꯜꯂꯤꯌꯦ꯫ ꯈꯨꯍꯥꯎ ꯑꯃꯅꯤ꯫ ꯌꯦꯡꯉꯨ꯫ ꯃꯥꯁꯨ ꯆꯥꯏ꯫ ꯑꯗꯣ ꯍꯧꯖꯤꯛꯅ ꯑꯃꯨꯛ ꯅꯨꯡꯗꯥꯡꯒꯤ ꯌꯦꯡꯁꯤ꯫ ꯍꯧꯖꯤꯛꯇꯤ ꯆꯤꯆꯦ ꯂꯩꯇꯦ, ꯃꯣꯏ ꯉꯁꯤ ꯀ꯭ꯔꯤꯁꯅꯄꯨꯔꯒꯤ ꯊꯥꯕꯜꯅꯦꯕ꯫ ꯑꯗꯨꯗꯨꯒꯤ ꯑꯩꯈꯣꯏ ꯂꯩꯁꯥꯕꯤ ꯃꯆꯥꯁꯨ ꯆꯠꯈꯤ, ꯆꯤꯆꯦꯁꯨ ꯆꯠꯈꯤ꯫ ꯑꯩ ꯆꯠꯇ꯭ꯔꯦ꯫ ꯑꯩꯗꯤ ꯉꯔꯥꯡ ꯁꯥꯕꯅꯤꯅ ꯅꯨꯡꯗꯥꯡ ꯑꯍꯤꯡ ꯇꯨꯝꯕ ꯃꯑꯣꯡ ꯆꯥꯗꯦ, ꯀꯣꯛ ꯈꯔ ꯈꯔ ꯂꯨꯝꯂꯤ ꯂꯨꯝꯂꯤ ꯇꯧꯏ, ꯅꯨꯡꯉꯥꯏꯇꯦ꯫ ꯑꯗꯨꯅ ꯅꯨꯡꯊꯤꯟꯁꯦ ꯈꯤꯇꯪ ꯉꯥꯛꯇꯪ ꯇꯨꯝꯃꯨꯔꯦ, ꯄꯨꯡꯃꯨꯛꯀꯗꯤ ꯑꯗꯨꯝ ꯇꯨꯝꯃꯨꯔꯦ꯫ 3:30ꯗꯩ 4:30ꯒꯤ ꯑꯗꯨꯋꯥꯏꯗ ꯍꯧꯒꯠꯂꯛꯏ꯫ ꯑꯗꯣ ꯐꯔꯦ ꯃꯌꯥꯝ, ꯍꯣꯔꯦꯟ ꯅꯨꯡꯗꯥꯡꯗ ꯑꯃꯨꯛ ꯀꯔꯤ ꯇꯧꯕꯗꯣ ꯌꯦꯡꯃꯤꯟꯅꯔꯁꯤ꯫ ꯂꯥꯏ ꯈꯨꯔꯨꯝꯕꯁꯨ ꯌꯥꯗꯕꯅꯤꯅ ꯍꯧꯖꯤꯛꯇꯤ ꯂꯥꯏ ꯈꯨꯔꯨꯝꯕꯁꯦ ꯅꯨꯡꯁꯨ ꯅꯨꯡꯉꯥꯏꯇꯦ꯫ ꯑꯌꯨꯛꯁꯨ ꯁꯟꯗꯥꯁꯨ ꯑꯗꯨꯝ ꯂꯥꯏ ꯈꯨꯔꯨꯝꯈꯤꯕꯅꯤꯅ ꯅꯨꯡꯉꯥꯏꯇꯦ꯫ ꯀꯣꯟꯅ ꯌꯦꯡꯃꯤꯟꯅꯔꯁꯤ ꯃꯈꯥ ꯇꯥꯅ ꯑꯗꯨꯝ꯫ ꯅꯨꯡꯗꯥꯡꯁꯦ ꯄꯨꯂꯩ ꯏꯔꯣꯜꯂꯅꯤ꯫ ꯄꯨꯂꯩꯁꯦ ꯆꯔꯥ ꯑꯃ ꯏꯔꯣꯟꯈ꯭ꯔꯦ, ꯌꯥꯝ ꯍꯥꯎꯈꯤ ꯑꯗꯨꯁꯨ꯫ ꯑꯗꯣ ꯍꯧꯖꯤꯛꯁꯨ ꯆꯔꯥ ꯑꯃ ꯍꯧꯖꯤꯛ ꯏꯔꯣꯜꯂꯅꯤ꯫ ꯁꯤꯁꯨ ꯌꯥꯝꯒꯗꯧꯕ ꯃꯥꯜꯂꯤ, ꯀꯩꯅꯣ ꯍꯥꯏꯗꯤ ꯑꯩꯈꯣꯏ ꯃꯤ ꯀꯩꯅꯣꯇ ꯉꯥꯏꯍꯧꯔꯦ꯫ ꯆꯤꯆꯦ ꯍꯣꯏ ꯆꯠꯈꯤꯕꯅꯤꯅꯅꯦ, ꯃꯤ ꯑꯍꯨꯝ ꯆꯠꯈ꯭ꯔꯕꯅꯤꯅ ꯃꯤ ꯅꯤꯄꯥꯟ, ꯃꯤ ꯅꯤꯄꯥꯟꯈꯛ ꯂꯩꯍꯧꯔꯦ꯫ ꯃꯤ ꯃꯔꯤ ꯆꯠꯈ꯭ꯔꯦ, ꯁꯅꯥꯊꯣꯏ ꯊꯥꯔꯒ ꯃꯤ ꯃꯔꯤ ꯆꯠꯈꯤ꯫ ꯑꯗꯨꯗꯨꯅ ꯍꯧꯖꯤꯛ ꯃꯤ ꯅꯤꯄꯥꯟꯇ ꯉꯥꯏꯍꯧꯔꯦ꯫ ꯃꯣꯔꯣꯛꯀ ꯇꯧꯅ ꯀꯥꯝꯗꯣꯏꯅꯤ꯫ ꯁꯤ ꯁꯦꯝꯃꯒꯦ꯫ 8:29ꯗ ꯂꯥꯛꯏꯅꯤ, 8:30 ꯍꯥꯏꯗꯨꯅꯤ꯫ ꯍꯥꯎꯔꯅꯤ꯫ ꯄꯣꯂꯩꯒ ꯀꯩꯅꯣꯒ ꯑꯥꯂꯨꯒꯁꯦ ꯃꯁꯛꯇꯤ ꯐꯖꯔꯦ꯫ ꯀꯥꯝꯕ ꯂꯣꯏꯔꯦ꯫ ꯃꯀꯨ ꯃꯦꯠꯊꯣꯛꯑꯅꯤ ꯁꯦ꯫ ꯏꯁꯤꯡꯗ ꯂꯨꯞꯄ ꯂꯨꯞꯄꯒ ꯑꯗꯨꯝ ꯃꯦꯠꯊꯣꯛꯑꯅꯤ꯫ 8:30 ꯆꯞ ꯆꯥꯕꯤ ꯇꯥꯔꯦ꯫ ꯊꯨꯝ ꯌꯥꯛꯄꯤ ꯉꯥꯔꯤ꯫ ꯃꯣꯔꯣꯛ ꯁꯥꯗꯕꯤ ꯍꯥꯟꯅ ꯏꯔꯣꯟꯒꯦ꯫ ꯃꯣꯔꯣꯛ ꯁꯥꯗꯕꯤꯁꯤꯅ ꯑꯩꯈꯣꯏ ꯂꯧꯊꯣꯛꯍꯧꯒꯦ, ꯑꯗꯨꯒ ꯃꯣꯔꯣꯛ ꯑꯇꯩ ꯍꯥꯞꯀꯦ꯫ ꯂꯣꯏꯔꯦ꯫ ꯄꯣꯂꯩꯒ ꯑꯥꯂꯨꯒ ꯏꯔꯣꯟꯕꯅꯤ꯫ ꯈꯥꯏꯗꯣꯛꯑꯦ ꯑꯩꯈꯣꯏ ꯑꯍꯨꯝꯒꯤ꯫ ꯅꯦꯅꯦ, ꯃꯥꯟꯊꯣ, ꯑꯩ꯫ ꯁꯤꯅ ꯑꯃꯨꯛ ꯈꯔ ꯅꯣꯏꯁꯟꯒꯦ꯫ ꯄꯄꯥ ꯍꯣꯏ, ꯄꯄꯥꯁꯨ, ꯄꯄꯟꯁꯨ, ꯃꯃꯥꯁꯨ, ꯀꯀꯥꯁꯨ ꯂꯣꯏꯅ ꯑꯁꯥꯕ ꯆꯥꯏ꯫ ꯃꯣꯔꯣꯛ ꯑꯁꯥꯕ꯫ ꯂꯣꯏꯔꯦ꯫ ꯑꯩ ꯑꯃꯨꯛꯀ ꯐꯗꯤꯒꯣꯝ ꯍꯥꯞꯀꯦ꯫ ꯑꯍꯥꯟꯕꯩ ꯊꯥꯛꯈ꯭ꯔꯕꯅꯤ꯫ ꯃꯅꯝꯁꯤꯒ ꯍꯦꯔꯣꯅ ꯃꯅꯝ ꯅꯨꯡꯁꯤꯕꯅ ꯂꯣꯏꯔꯦ꯫ ꯆꯥꯛ ꯂꯥꯝꯃꯦ ꯍꯥꯏꯔꯝꯃꯦ꯫ ꯑꯩꯈꯣꯏꯗꯤ ꯍꯥꯎꯗꯣꯔꯦꯁꯦ꯫ ꯇꯣꯉꯥꯟ ꯎ ꯃꯣꯔꯣꯛꯅꯤ ꯄꯄꯥꯒꯤꯁꯦ꯫ ꯊꯨꯝ ꯅꯠꯇꯅꯦ ꯉꯁꯥꯏ꯫ ꯑꯣ, ꯑꯗꯨ ꯊꯨꯝ ꯌꯥꯎꯔꯔꯣꯏ ꯅ? ꯊꯨꯝ ꯍꯥꯞꯄꯔꯣꯏ꯫ ꯆꯤꯛꯀꯟ ꯀꯔꯤ ꯂꯩꯔꯦ, ꯆꯤꯛꯀꯟ ꯋꯤꯡꯁ ꯂꯩꯔꯦ꯫ ꯁꯤ ꯋꯤꯡꯁꯁꯦ ꯌꯥꯝ ꯊꯤꯅ ꯍꯥꯎꯕꯅꯤ ꯁꯦ꯫ ꯀꯨꯏꯔꯦ ꯆꯥꯗꯕ, ꯃꯥꯁꯨ ꯆꯥꯗꯕ꯫ ꯆꯥꯁꯦ ꯍꯥꯏꯔꯣ? ꯆꯥꯅꯤ, ꯆꯥꯅꯤ, ꯄꯄꯥ, ꯑꯩ ꯆꯥꯗꯣꯔꯕꯅꯤ꯫ ꯍꯥꯎꯔꯅꯤꯌꯦ꯫ ꯂꯩꯇ꯭ꯔꯦ, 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 ꯂꯩꯕꯨ ꯇꯪꯈꯥꯏꯁꯦ ꯑꯩ ꯂꯧꯔꯅꯤ꯫ ꯍꯥꯎꯕꯅ ꯂꯣꯏꯔꯦ꯫ ꯄꯄꯥ, ꯄꯨꯂꯩꯁꯦ ꯈꯤꯇꯪ ꯃꯍꯥꯎ ꯌꯦꯡꯉꯨꯅꯦ, ꯄꯄꯥ꯫ ꯄꯨꯂꯩꯒ ꯃꯅꯥ ꯇꯧꯈ꯭ꯔꯦ, ꯄꯄꯥ꯫ ꯑꯃꯈꯛꯇꯤ꯫ ꯃꯔꯨ꯫ ꯆꯥ, ꯆꯥ꯫ ꯄꯄꯥ, ꯍꯥꯎꯕ꯭ꯔꯣ ꯁꯦ? ꯄꯄꯥ, ꯍꯥꯎꯕ꯭ꯔꯣ? ꯃꯣꯔꯣꯛ ꯌꯥꯎꯗꯦ ꯍꯥꯏꯔꯣ? ꯆꯥꯕ ꯍꯧꯔꯒꯦ꯫ ꯊꯦꯂꯥꯁꯨ ꯌꯦꯡꯉꯤ ꯄꯄꯥ꯫ ꯍꯥꯎꯔꯅꯤꯌꯦ꯫ कैच निकला था आरसीबी के खिलाफ। देखेंगे अब रचिन रविंद्र। ꯋꯥꯎ, ꯃꯁꯤ ꯗꯨꯀꯥꯟꯒꯤꯁꯦ꯫ ꯗꯨꯀꯥꯟ ꯃꯃꯤꯡ ꯀꯩ ꯀꯧꯕꯅꯣ? ꯁꯤ ꯋꯤꯡꯁꯇꯣ? ꯂꯝꯕꯤ ꯗꯨꯀꯥꯟꯅꯤ꯫ ꯅꯣꯏ ꯊꯤꯡꯉꯒ ꯊꯨꯝꯖꯕ? ꯍꯥꯎꯏꯅꯦ ꯚꯥꯏ, ꯃꯣꯏꯁꯦ꯫ ꯂꯝꯕꯤꯗ ꯁ꯭ꯇꯣꯜ ꯂꯩꯕ꯫ ꯍꯥꯎꯋꯦ, ꯍꯥꯎꯋꯦ꯫ ꯃꯃꯤꯡ ꯈꯪꯗꯦ꯫ ꯐꯨꯗ ꯇ꯭ꯔꯛ꯫ ꯃꯁꯛꯇꯤ ꯈꯪꯉꯦ ꯐꯖꯅ, ꯍꯥꯎꯋꯦꯕ꯫ Food truck. Food truck. Run कुल बने 11 पर, विकेट गंवा दिया आपने चार। एक समय लग रहा था कि 200 भी संभव है, इस समय सवाल है क्या 20 ꯑꯄꯥ, ꯍꯥꯎꯋꯤ ꯁꯤꯁꯦ꯫ ꯁꯤꯜꯂꯤ ꯍꯥꯏꯕ꯫ क्योंकि ये वाली गेंद जाके लग सकती है। ꯈꯔ ꯁꯤꯟꯇꯛ ꯑꯩꯅ ꯄꯥꯝꯕ ꯍꯦꯜꯂꯤ꯫ ꯂꯦꯕꯨ ꯁꯤꯟꯕ꯫ मनीष तीक्ष्णा। ꯂꯦꯕꯨ ꯁꯤꯟꯕꯗꯨꯅ꯫ ꯈꯪꯗꯦ꯫ रन कम रह गए। ꯀꯨꯏꯔꯨꯗ꯭ꯔꯦ꯫ बल्लेबाजी उतनी बढ़िया हुई नहीं। और दाद देनी होगी गेंदबाजी की। ये देख, ये आप इमारतों से अंदाजा लग जाएगा कि 12 ओवर के बाद कोई बड़ी इमारत वहाँ पे नजर आ नहीं रही है, जिसमें कुछ जाता है। यहाँ पर देखते हैं कुछ रन आउट के। ꯂꯣꯀꯦꯜ ꯊꯣꯡꯕꯗꯣ ꯄꯄꯥ ꯃꯤ ꯁꯨꯔ ꯆꯥꯁꯤ꯫ खलील जाकर उन्होंने उस विकेट को कर दिया था और रन आउट वहाँ पे इफेक्ट किया था। आखिरी चार या पांच ओवर में बहुत ही साधारण बल्लेबाजी। ꯏꯔꯣꯝꯕ ꯍꯥꯎꯔꯝꯃꯤ꯫ ꯑꯗꯣ ꯃꯣꯔꯣꯛ ꯁꯥꯕ ꯂꯣꯏꯔꯝꯃꯅꯤ ꯏꯔꯣꯝꯕꯗꯣ꯫ ꯑꯩꯁꯨ ꯐꯥꯎꯗ ꯍꯥꯏꯐꯦꯠ ꯆꯥꯏ꯫ बचा रहे थे, पर गेंद फॉलो ही कर रही है पीछे पीछे। बिल्कुल ऐसी नहीं है। ꯉꯥꯔꯤ ꯆꯥꯔꯣꯏ꯫ ꯁꯤ ꯆꯥꯔꯣ, ꯉꯥꯔꯤ ꯀꯃꯥꯏꯅ ꯆꯥꯗꯣꯏꯅꯣ? ꯁꯤ ꯆꯥꯔꯣ, ꯉꯥꯔꯤ ꯀꯃꯥꯏꯅ ꯆꯥꯗꯣꯏꯅꯣ? बन ही जाएंगे आराम से। लेकिन बहुत ज्यादा विकेटें बीच में गंवाई। अच्छी गेंदबाजी भी वहाँ पे हुई, स्पेशली पलंगाना का स्पेल बहुत बढ़िया रहा है, बिल्कुल खींच लिया है। और बीच में जडेजा आके 2 ओवर डाल के गए, उन्होंने भी एक विकेट चटकाया। नजर पड़ जाती वैसे। ꯆꯦꯟꯅꯩꯒ꯫ रन आउट, नहीं, दूसरे पे कर लो। नहीं। बहुत ꯀꯨꯏꯅ ꯆꯥꯗꯅ ꯇꯧꯔꯤꯅꯦ ꯈꯨꯍꯥꯎ ꯑꯃ꯫ ꯑꯩ ꯑꯃ ꯊꯣꯡꯒꯦ ꯇꯧꯕ꯫ ꯁꯤ ꯍꯥꯎꯏ, ꯄꯄꯥ꯫ ꯄꯄꯥ ꯃꯁꯥ ꯐꯖꯅ ꯐꯕ ꯃꯇꯝꯗꯅꯦ, ꯑꯦꯅꯔꯖꯤ ꯐꯖꯅ ꯌꯥꯎꯕ ꯃꯇꯝꯗ ꯊꯣꯡꯕꯤꯌꯨ꯫ ꯄꯄꯥ ꯊꯣꯡꯕ꯫ ꯃꯣꯔꯣꯛ ꯆꯥꯈ꯭ꯔꯦ꯫ सॉफ्ट ब्रिसल्स वाला टूथब्रश इस्तेमाल करने की सलाह दे रहे हैं। चुनिए सॉफ्ट, चुनिए सेंसोडाइन टूथब्रश। ꯂꯣꯀꯦꯜꯗ ꯃꯤꯁꯨ ꯁꯨꯅ ꯂꯩꯕꯗ ꯆꯥꯅꯕꯅꯣ꯫ फॉरेक्स ट्रेडिंग अभी एक ट्रेड में सिक्सर, एक धक्का। वैसे पहले सेफ्टी, वरना क्लीन बोल्ड। अनऑथराइज्ड प्लेटफॉर्म पे फॉरेक्स ट्रेडिंग यानी नुकसान, धोखाधड़ी और कानूनी कार्रवाई का डर। नुकसान की हैट्रिक। इसीलिए ꯏꯔꯣꯟꯕ ꯇꯣꯠꯂꯤ, ꯏꯟꯖꯥꯡ ꯊꯣꯡꯕ ꯇꯣꯠꯂꯤ꯫ आरबीआई कहता है। जानकारी के लिए सतर्क रहिए। Domino's Big Big 6-in-1 Pizza. Six flavors in one big pizza. On the rise. ꯃꯤ ꯌꯥꯝꯃꯟꯈ꯭ꯔ ꯃꯥꯜꯂꯦ ꯀꯣꯠꯂꯤ꯫ JK Super Cement. Build strong. यशस्वी जायसवाल का समय अच्छा नहीं चल रहा है, आज भी 4 पे आउट हुए। संजू सैमसन सुबह के तीसरा, नितिश राणा ने खेली बहुत बढ़िया पारी, 36 गेंदों में 81, रियान पराग 28 में 37, लेकिन उसके बाद वो गाड़ी में एकदम से ब्रेक लगी। जुरेल 3 पर, राहुल, हसरंगा 4 ꯂꯥꯁꯇꯨꯗ ꯁꯤꯔꯦ, ꯐꯔꯦ, ꯆꯪꯉꯦ, ꯐꯔꯦ, ꯆꯦꯜꯂꯕꯅꯤ ꯃꯥꯏ꯫ आर्चर का खाता नहीं खुला। कार्तिकेय नया बॉल खेलते हैं ना, जब दुबई में भी थे, उसके बाद जो लास्ट एक शतक लगाया इन्होंने चेन्नई में भी, क्योंकि कंट्रोल करते हैं, एंकल रोल करते हैं। जब देखिए जिस अंदाज में दूर रखते हैं ना, जब स्पिन को बड़ा अच्छा खेलते हैं, चहलकदमी करते हैं, स्टेप आउट करके we में खेलना पड़ता है, कवर्स के ऊपर से शॉर्ट आर्म जैब अच्छा मारते हैं, तो उनकी रनिंग बिटवीन the wicket बड़ी सॉलिड है इनकी, बहुत जोर से भागते हैं। तो बिजी प्लेयर है, तो इनको अगर ये मैच चेस करना है सीएसके को, ꯍꯥꯎꯋꯦ ꯌꯥꯝ꯫ ऋतुराज को ना ओपन ꯃꯣꯔꯣꯛꯇꯤ ꯁꯥꯗꯦ ꯍꯥꯏꯒꯨꯝꯅ꯫ आप शंकर है उधर, शिवम है, उनको ओपन कराइए। ꯑꯩꯈꯣꯏꯒꯤꯗꯤ ꯈꯨꯔꯣꯛꯄꯗꯨꯗꯤ ꯐꯔꯦ꯫ बहुत ज्यादा ꯃꯣꯔꯣꯛ ꯁꯥꯗꯕꯗꯣ꯫ क्योंकि तेज गति के गेंदबाजों के खिलाफ। अपना फ्यूचर सिक्योर करना चाहती थी मायरा, तो लाइफ, हेल्थ इंश्योरेंस, सब। I want more. Insurance मिले इंस्टेंटली। ꯄꯄꯥ, ꯈꯤꯇꯪ ꯆꯥꯁꯜꯂꯨ, ꯄꯄꯥ꯫ लाइफ इंश्योरेंस पे पॉइंट पे। More for you. ꯄꯥ꯫ ꯚꯥꯏ꯫ ꯂꯩꯍꯧꯔꯤꯕ ꯈꯪꯗꯦꯅꯦ꯫ ज़माने से हटकर ये बात है मेरा signature. Signature, a premium product from Dilbagh Group. ये लो, पानी में जिंदगी है। पानी से समझौता न करें। केंट का शुद्ध पानी पीते रहें और बीमारियों से बचे रहें। Sir, bro, you're doing the new RuPay credit card ad. The credit card that works on UPI. Fantastic. Don't do it. What? Bro, this card slays, but you, you're so Y2K. ꯀꯔꯤꯝꯇ ꯀꯩꯅꯣ ꯇꯧꯗ꯭ꯔꯦ꯫ ꯄꯨꯡꯂꯣꯏ ꯂꯣꯏꯔꯦ꯫ ꯍꯧꯖꯤꯛ ꯀꯥꯈꯠꯂꯛꯑꯦ, ꯃꯁꯝꯒꯁꯦ ꯐꯥꯔꯦꯅꯦ꯫ ꯀꯨꯏꯁꯨ ꯀꯨꯏꯔꯦ ꯆꯥꯗꯕ ꯍꯥꯏꯅ ꯋꯤꯡꯁꯇꯨꯗꯤ ꯃꯥꯁꯨ ꯌꯥꯝ ꯄꯥꯝꯃꯦ꯫ ꯑꯗꯣ ꯑꯩꯁꯨ ꯋꯤꯡꯁꯇꯣ ꯃꯥꯅ ꯄꯥꯝꯃꯦꯅ ꯇꯦꯁ ꯇꯧꯕ ꯅꯨꯃꯤꯠꯇꯨꯒ ꯑꯩ ꯑꯗꯨꯝ ꯄꯥꯝꯈꯔꯦ, ꯍꯥꯎꯋꯦꯕ ꯌꯥꯝ꯫ ꯑꯗꯣ ꯀꯩꯅꯣ ꯇꯧꯔꯦ, ꯌꯥꯝ ꯍꯥꯎꯔꯝꯃꯦ ꯉꯁꯤꯁꯦ꯫ ꯃꯌꯥꯝ ꯀꯥꯈꯠꯂꯛꯄꯩꯁꯨꯅꯦ ꯑꯩꯁꯦ ꯁꯣꯔ ꯊꯕꯦꯠ ꯊꯕꯦꯠ ꯍꯣꯜꯂꯦ꯫ ꯑꯗꯣ ꯍꯧꯖꯤꯛꯁꯦ ꯀꯩ ꯇꯧꯅꯤ ꯍꯥꯏꯕꯨ, ꯍꯧꯖꯤꯛ ꯐ꯭ꯔꯦꯁ ꯑꯣꯏꯔꯅꯤ꯫ ꯅꯨꯡꯗꯥꯡꯒꯤꯗꯤ ꯉꯁꯤꯒꯤꯗꯤ ꯀꯩꯁꯨ ꯂꯩꯇ꯭ꯔꯦ꯫ ꯀꯟꯅ ꯀ꯭ꯔꯤꯀꯦꯠ ꯌꯦꯡꯍꯧꯔꯤ ꯃꯈꯥꯗ ꯂꯣꯏꯅ꯫ ꯑꯩꯁꯨ ꯉꯥꯏꯍꯥꯛ ꯂꯣꯏꯔꯒ ꯉꯥꯏꯍꯥꯛ ꯐꯝꯃꯝꯃꯦ꯫ ꯉꯥꯏꯍꯥꯛ ꯐꯝꯃꯝꯃꯒ ꯑꯗꯨꯝ ꯀꯥꯈꯠꯂꯛꯑꯦ ꯐ꯭ꯔꯦꯁ ꯑꯣꯏꯔꯒꯦ ꯍꯥꯏꯅ꯫ ꯃꯌꯥꯝ ꯑꯗꯨꯝ ꯃꯇꯨꯡꯗꯁꯨ ꯑꯗꯨꯝ ꯁꯞꯄꯣꯔꯠ ꯇꯧꯕꯤꯅ ꯂꯩꯕꯤꯌꯨ꯫ ꯃꯌꯥꯝꯗꯒꯤ ꯀꯥꯏꯅꯕꯒꯤ ꯌꯥꯊꯪ ꯂꯧꯖꯔꯒꯦ꯫ 10ꯒ ꯃꯤꯅꯤꯠ 23 ꯆꯠꯁꯤꯜꯂꯛꯑꯦ꯫ ꯑꯗꯨꯅ ꯐ꯭ꯔꯦꯁ ꯑꯣꯏꯔꯒꯦ, ꯑꯃ ꯑꯃ ꯇꯧꯅ ꯂꯣꯏꯁꯤꯟꯅꯕꯒꯤ ꯑꯗꯨꯝ ꯇꯧꯔꯒꯦ꯫ ꯑꯗꯣ ꯌꯥꯡꯅ ꯑꯃꯨꯛ ꯐꯪꯅꯔꯁꯤ ꯃꯊꯪꯒꯤ ꯚꯤꯗꯤꯑꯣꯗ꯫ ꯃꯊꯪ ꯚꯤꯗꯤꯑꯣ ꯑꯃꯨꯛ ꯉꯥꯏꯃꯤꯟꯅꯔꯁꯤ ꯃꯌꯥꯝ ꯄꯨꯝꯅꯃꯛ꯫ ꯑꯗꯣ ꯑꯗꯨꯝ ꯅꯨꯡꯁꯤꯕꯤꯅ ꯑꯗꯨꯝ ꯂꯩꯕꯤꯌꯨ꯫ ꯑꯁꯣꯏ ꯑꯉꯥꯝ ꯌꯥꯎꯕ ꯈꯤꯕꯤꯛꯁꯨ ꯃꯌꯥꯝꯅ ꯑꯗꯨꯝ ꯀꯣꯃꯦꯟꯇ ꯍꯥꯏꯕꯤꯔꯛꯎ, ꯈꯪꯗꯕꯁꯨ ꯃꯌꯥꯝ ꯇꯥꯛꯄꯤꯔꯛꯎ ꯃꯌꯥꯝ ꯄꯨꯝꯅꯃꯛ꯫ ꯑꯗꯣ ꯁꯣꯏꯈꯤ ꯂꯥꯟꯈꯤꯕ ꯀꯌꯥ ꯌꯥꯎꯔꯕꯁꯨ ꯉꯥꯛꯄꯤꯌꯨ꯫ ꯉꯁꯤ ꯚꯤꯗꯤꯑꯣꯁꯤꯗ ꯂꯣꯏꯕ ꯐꯥꯎ ꯌꯦꯡꯕꯤꯕꯒꯤꯗꯃꯛꯇ ꯃꯌꯥꯝ ꯄꯨꯝꯅꯃꯛꯄꯨ ꯊꯥꯒꯠꯆꯔꯤ꯫ ꯑꯗꯣ ꯉꯁꯤ ꯀꯥꯏꯅꯔꯁꯦ ꯃꯌꯥꯝ, ꯉꯁꯤꯒꯤꯗꯤ ꯃꯇꯥꯡꯁꯤꯗ ꯑꯩ ꯂꯣꯏꯁꯤꯟꯖꯔꯒꯦ꯫ ꯕꯥꯏ ꯃꯌꯥꯝ꯫